ꯈꯨꯔꯨꯝꯖꯔꯤ꯫ ꯅꯣꯔꯠ ꯏꯁ꯭ꯠ ꯋꯤꯟꯗꯣ ꯇꯤꯚꯤꯅ ꯁꯟꯗꯣꯛꯆꯔꯤꯕ ꯅꯨꯡꯊꯤꯜꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯈꯤꯕ ꯃꯔꯨꯑꯣꯏꯕ ꯄꯥꯎꯆꯦꯁꯤꯡꯒꯤ ꯃꯅꯨꯡꯗ ꯃꯔꯨꯑꯣꯏꯕ ꯄꯥꯎꯆꯦ ꯑꯣꯏꯔꯤꯕ ꯍꯨꯏꯌꯦꯟ ꯂꯥꯟꯄꯥꯎꯒꯤ ꯑꯦꯗꯤꯇꯔꯒꯤ ꯑꯌꯥꯕ ꯂꯧꯖꯔꯒ ꯄꯥꯎꯆꯦꯁꯤꯗ ꯐꯣꯡꯈꯤꯕ ꯃꯔꯨꯑꯣꯏꯕ ꯄꯥꯎꯁꯤꯡ ꯄꯥꯊꯣꯛꯆꯔꯤ꯫ ꯑꯍꯥꯟꯕꯗ ꯃꯔꯨꯑꯣꯏꯕ ꯄꯥꯎ꯫ ꯕꯤꯖꯦꯄꯤꯅ ꯑꯃꯨꯛꯀꯁꯨ ꯑꯁꯥꯝꯗ ꯂꯩꯉꯥꯛ ꯄꯥꯏꯔꯒꯅꯤ, ꯇ꯭ꯔꯤꯅꯥꯃꯨꯜ ꯀꯪꯒ꯭ꯔꯦꯁꯀꯤ ꯃꯈꯨꯠꯇꯒꯤ ꯋꯦꯁ꯭ꯠ ꯕꯦꯡꯒꯜ ꯃꯨꯟꯈ꯭ꯔꯦ꯫ ꯑꯁꯥꯝ ꯀꯪꯒ꯭ꯔꯦꯁꯀꯤ ꯄ꯭ꯔꯁꯤꯗꯦꯟꯠ ꯒꯧꯔꯕ ꯒꯣꯒꯣꯏ, ꯋꯦꯁ꯭ꯠ ꯕꯦꯡꯒꯜꯒꯤ ꯆꯤꯐ ꯃꯤꯅꯤꯁ꯭ꯇꯔ ꯃꯃꯇꯥ ꯕꯦꯅꯔꯖꯤ ꯑꯃꯁꯨꯡ ꯇꯥꯃꯤꯜ ꯅꯥꯗꯨꯒꯤ ꯆꯤꯐ ꯃꯤꯅꯤꯁ꯭ꯇꯔ ꯑꯦꯝ.ꯀꯦ. ꯁ꯭ꯇꯦꯂꯤꯟ ꯃꯥꯏꯊꯤꯍꯧꯔꯤ꯫ ꯃꯃꯥꯡ ꯊꯥꯗ ꯇꯥꯡꯀꯛ ꯑꯃ ꯑꯃꯁꯨꯡ ꯑꯅꯤꯗ ꯃꯤꯈꯜ ꯄꯥꯡꯊꯣꯛꯈꯤꯕ ꯌꯨꯅꯤꯌꯟ ꯇꯦꯔꯤꯇꯣꯔꯤ ꯄꯣꯟꯗꯤꯆꯦꯔꯤ, ꯑꯁꯥꯝ, ꯋꯦꯁ꯭ꯠ ꯕꯦꯡꯒꯜ, ꯇꯥꯃꯤꯜ ꯅꯥꯗꯨ ꯑꯃꯁꯨꯡ ꯀꯦꯔꯂꯥ ꯑꯦꯁꯦꯝꯕ꯭ꯂꯤ ꯏꯂꯦꯛꯁꯟꯁꯤꯡꯒꯤ ꯚꯣꯠ ꯃꯁꯤꯡ ꯉꯁꯤ ꯑꯌꯨꯛꯇꯒꯤ ꯊꯤꯕ ꯍꯧꯈꯤꯕꯒ ꯂꯣꯏꯅꯅ ꯉꯁꯤ ꯅꯣꯡꯌꯥꯏ ꯃꯇꯨꯡ ꯄꯨꯡ 12ꯒ ꯃꯤꯅꯤꯠ 31 ꯇꯥꯔꯛꯄ ꯐꯥꯎꯕꯗ ꯏꯂꯦꯛꯁꯟ ꯀꯃꯤꯁꯟ ꯑꯣꯐ ꯏꯟꯗꯤꯌꯥꯒꯤ ꯃꯥꯏꯀꯩꯗꯒꯤ ꯑꯣꯐꯤꯁꯤꯌꯦꯜ ꯑꯣꯏꯅ ꯂꯥꯎꯊꯣꯔꯛꯈꯤꯕ ꯔꯤꯖꯜꯠꯁꯤꯡꯒꯤ ꯃꯇꯨꯡ ꯏꯟꯅ ꯑꯁꯥꯝꯗ ꯑꯃꯨꯛ ꯍꯟꯅ ꯕꯤꯖꯦꯄꯤꯅ ꯂꯨꯆꯤꯡꯕ ꯂꯩꯉꯥꯛ ꯂꯩꯔꯒꯅꯤ꯫ ꯋꯦꯁ꯭ꯠ ꯕꯦꯡꯒꯣꯜꯗꯗꯤ ꯑꯍꯥꯟꯕ ꯑꯣꯏꯅ ꯕꯤꯖꯦꯄꯤꯅ ꯆꯥꯎꯅ ꯃꯥꯏ ꯄꯥꯛꯇꯨꯅ ꯁ꯭ꯇꯦꯠ ꯑꯁꯤꯒꯤ ꯂꯩꯉꯥꯛ ꯆꯤꯐ ꯃꯤꯅꯤꯁ꯭ꯇꯔ ꯃꯃꯇꯥ ꯕꯦꯅꯔꯖꯤꯒꯤ ꯑꯣꯜ ꯏꯟꯗꯤꯌꯥ ꯇ꯭ꯔꯤꯅꯥꯃꯨꯜ ꯀꯪꯒ꯭ꯔꯦꯁꯇꯒꯤ ꯃꯨꯟꯈ꯭ꯔꯦ꯫ ꯉꯁꯤ ꯅꯣꯡꯌꯥꯏ ꯃꯇꯨꯡ ꯄꯨꯡ 12ꯒ ꯃꯤꯅꯤꯠ 31 ꯇꯥꯔꯛꯄ ꯐꯥꯎꯕꯗ ꯐꯪꯕ ꯔꯤꯖꯜꯠꯁꯤꯡꯒꯤ ꯃꯅꯨꯡꯗ ꯂꯣꯛ ꯁꯚꯥꯗ ꯑꯣꯄꯣꯖꯤꯁꯟꯒꯤ ꯗꯤꯄ꯭ꯌꯨꯇꯤ ꯂꯤꯗꯔꯁꯨ ꯑꯣꯏꯕꯗ ꯅꯠꯇꯅ ꯑꯁꯥꯝ ꯄ꯭ꯔꯗꯦꯁ ꯀꯪꯒ꯭ꯔꯦꯁ ꯀꯃꯤꯇꯤꯒꯤ ꯄ꯭ꯔꯁꯤꯗꯦꯟꯠꯁꯨ ꯑꯣꯏꯔꯤꯕ ꯒꯧꯔꯕ ꯒꯣꯒꯣꯏ ꯃꯍꯥꯛꯅ ꯃꯤꯈꯜ ꯊꯦꯡꯅꯈꯤꯕ ꯖꯣꯔꯍꯥꯠ ꯑꯦꯁꯦꯝꯕ꯭ꯂꯤ ꯀꯣꯟꯁꯇꯤꯇ꯭ꯌꯨꯑꯦꯟꯁꯤꯗ ꯕꯤꯖꯦꯄꯤꯒꯤ ꯃꯤꯔꯦꯞ ꯍꯤꯇꯦꯟꯗ꯭ꯔꯅꯥꯊ ꯒꯣꯁ꯭ꯋꯥꯃꯤꯒꯤ ꯃꯈꯨꯠꯇ ꯃꯥꯏꯊꯤꯍꯧꯔꯤ꯫ ꯃꯉꯣꯟꯗꯒꯤ ꯕꯤꯖꯦꯄꯤꯒꯤ ꯃꯤꯔꯦꯞ ꯑꯁꯤꯅ ꯚꯣꯠ 23,182 ꯔꯣꯝ ꯍꯦꯟꯗꯨꯅ ꯃꯥꯏ ꯄꯥꯛꯈꯤ꯫ ꯑꯦꯁꯦꯝꯕ꯭ꯂꯤ ꯀꯣꯟꯁꯇꯤꯇ꯭ꯌꯨꯑꯦꯟꯁꯤ ꯑꯁꯤꯒꯤ ꯑꯔꯣꯏꯕ ꯔꯥꯎꯟꯗꯒꯤ ꯚꯣꯠ ꯃꯁꯤꯡ ꯊꯤꯕ ꯂꯣꯏꯁꯤꯜꯂꯛꯄꯗ ꯒꯧꯔꯕ ꯒꯣꯒꯣꯏꯅ ꯚꯣꯠ 46,257 ꯐꯪꯂꯒ ꯍꯤꯇꯦꯟꯗ꯭ꯔꯅꯥꯊ ꯒꯣꯁ꯭ꯋꯥꯃꯤꯅ ꯚꯣꯠ 69,439 ꯐꯪꯈꯤ꯫ ꯀꯨꯝꯖꯥ 2021ꯗ ꯄꯥꯡꯊꯣꯛꯈꯤꯕ ꯑꯁꯥꯝꯒꯤ ꯑꯦꯁꯦꯝꯕ꯭ꯂꯤ ꯏꯂꯦꯛꯁꯟꯗ ꯑꯄꯨꯟꯕ ꯁꯤꯠ 126ꯀꯤ ꯃꯅꯨꯡꯗ ꯕꯤꯖꯦꯄꯤꯅ 60 ꯐꯪꯂꯒ ꯀꯪꯒ꯭ꯔꯦꯁꯅ 29 ꯐꯪꯈꯤꯕꯅꯤ꯫ ꯑꯇꯣꯞꯄ ꯄꯥꯔꯇꯤꯁꯤꯡꯗꯅ ꯑꯦꯑꯥꯏꯌꯨꯗꯤꯑꯦꯐ 16, ꯑꯦꯖꯤꯌꯨꯄꯤꯄꯤꯑꯦꯜ 6, ꯕꯤꯄꯤꯑꯦꯐ 4, ꯁꯤꯄꯤꯑꯦꯝ 1 ꯑꯃꯁꯨꯡ ꯑꯥꯔꯗꯤꯅ 1 ꯐꯪꯈꯤꯕꯅꯤ꯫ ꯑꯁꯥꯝꯒꯤ ꯑꯣꯏꯅ ꯉꯁꯤ ꯅꯨꯃꯤꯗꯥꯡ ꯄꯨꯡ 10ꯒ ꯃꯤꯅꯤꯠ 59 ꯐꯥꯎꯕꯗ ECIꯅ ꯂꯥꯎꯊꯣꯔꯛꯈꯤꯕ ꯑꯄꯨꯟꯕ ꯁꯤꯠ 126ꯀꯤ ꯃꯅꯨꯡꯗꯒꯤ ꯃꯤꯈꯜ ꯄꯥꯡꯊꯣꯛꯈꯤꯕ ꯁꯤꯠ 123ꯒꯤ ꯔꯤꯖꯜꯠ ꯂꯥꯎꯊꯣꯔꯛꯄꯗ BJPꯅ 82, ꯀꯪꯒ꯭ꯔꯦꯁ 19, BOPF 10, AGP 10 ꯑꯃꯁꯨꯡ AIUDFꯅ ꯑꯅꯤ, RJD ꯑꯅꯤ ꯑꯃꯁꯨꯡ AIDCꯅ ꯑꯃ ꯐꯪꯈꯤ꯫ ꯋꯦꯁ ꯕꯦꯡꯒꯣꯜꯒꯤ ꯑꯣꯏꯅ ꯀꯨꯝꯖꯥ 2021ꯗ ꯄꯥꯡꯊꯣꯛꯈꯤꯕ ꯑꯦꯁꯦꯝꯕ꯭ꯂꯤꯒꯤ ꯏꯂꯦꯛꯁꯟꯗ ꯁ꯭ꯇꯦꯠ ꯑꯁꯤꯒꯤ ꯑꯄꯨꯟꯕ ꯁꯤꯠ 294ꯒꯤ ꯃꯅꯨꯡꯗ ꯇ꯭ꯔꯤꯅꯥꯃꯨꯜ ꯀꯪꯒ꯭ꯔꯦꯁꯅ 213, BJP 77, ISF ꯑꯃ ꯑꯃꯁꯨꯡ ꯏꯟꯗꯤꯄꯦꯟꯗꯦꯟꯠꯅ ꯑꯃ ꯐꯪꯈ꯭ꯔꯕꯁꯨ, ꯉꯁꯤ ꯅꯨꯃꯤꯗꯥꯡ ꯄꯨꯡ 11ꯒ ꯃꯤꯅꯤꯠ 30 ꯇꯥꯔꯛꯄ ꯐꯥꯎꯕꯗ ꯁ꯭ꯇꯦꯠ ꯑꯁꯤꯒꯤ ꯑꯄꯨꯟꯕ ꯁꯤꯠ 294ꯒꯤ ꯃꯅꯨꯡꯗ ꯃꯤꯈꯜ ꯄꯥꯡꯊꯣꯛꯈꯤꯕ ꯁꯤꯠ 292ꯒꯤ ꯔꯤꯖꯜꯠ ꯂꯥꯎꯊꯣꯔꯛꯄꯗ BJPꯅ 202 ꯐꯪꯗꯨꯅ ꯌꯥꯝꯅ ꯆꯥꯎꯅ ꯃꯥꯏ ꯄꯥꯛꯈꯤ꯫ AITCꯅ 81, ꯀꯪꯒ꯭ꯔꯦꯁ ꯑꯅꯤ, AJUP ꯑꯅꯤ, CPIM ꯑꯃ ꯑꯃꯁꯨꯡ AISF ꯑꯃ ꯐꯪꯈꯤ꯫ ꯃꯤꯈꯜ ꯑꯁꯤꯗ ꯃꯃꯥꯡꯒꯤ ꯃꯤꯈꯜꯗ ꯊꯣꯛꯈꯤꯕ ꯊꯧꯗꯣꯛꯀꯨꯝꯅ ꯍꯟꯗꯛꯀꯤ ꯃꯤꯈꯜ ꯑꯁꯤꯗꯁꯨ ꯆꯤꯐ ꯃꯤꯅꯤꯁꯇꯔ ꯃꯃꯇꯥ ꯕꯦꯅꯔꯖꯤꯅ BJPꯒꯤ ꯃꯤꯔꯦꯞ ꯁꯨꯚꯦꯟꯗꯨ ꯑꯙꯤꯀꯥꯔꯤꯒꯤ ꯃꯈꯨꯠꯇ ꯃꯥꯏꯊꯤꯍꯧꯔꯤ꯫ ꯃꯃꯥꯡꯒꯤ ꯃꯤꯈꯜꯗ ꯆꯤꯐ ꯃꯤꯅꯤꯁꯇꯔ ꯃꯃꯇꯥ ꯕꯦꯅꯔꯖꯤꯅ ꯅꯟꯗꯤꯒ꯭ꯔꯥꯝ ꯑꯦꯁꯦꯝꯕ꯭ꯂꯤ ꯀꯟꯁꯇꯤꯇ꯭ꯋꯦꯟꯁꯤꯗ ꯃꯤꯈꯜ ꯊꯦꯡꯅꯈꯤꯕꯗ ꯁꯨꯚꯦꯟꯗꯨ ꯑꯙꯤꯀꯥꯔꯤꯒ ꯂꯝꯕꯥ ꯇꯧꯅꯍꯟꯈꯤꯕꯅꯤ꯫ ꯃꯤꯈꯜ ꯑꯗꯨꯗ ꯃꯃꯇꯥ ꯕꯦꯅꯔꯖꯤ ꯃꯥꯏꯊꯤꯈꯤꯕꯅꯤ꯫ ꯍꯟꯗꯛꯀꯤ ꯃꯤꯈꯜꯗꯅ ꯃꯃꯇꯥ ꯕꯦꯅꯔꯖꯤꯅ ꯅꯟꯗꯤꯒ꯭ꯔꯥꯝ AC ꯊꯥꯗꯣꯛꯂꯝꯂꯒ ꯀꯜꯀꯇꯥꯒꯤ ꯚꯕꯅꯤꯄꯨꯔ ACꯗ ꯃꯤꯔꯦꯞ ꯑꯣꯏꯈꯤꯕꯅꯤ꯫ AC ꯑꯁꯤꯗꯁꯨ ꯃꯇꯝ ꯑꯃꯗ ꯃꯃꯇꯥ ꯕꯦꯅꯔꯖꯤꯒꯤ ꯃꯇꯨꯡ ꯏꯟꯗꯨꯅ ꯂꯩꯃꯤꯟꯅꯔꯝꯕ ꯁꯨꯚꯦꯟꯗꯨ ꯑꯙꯤꯀꯥꯔꯤꯅ ꯆꯣꯡꯁꯤꯜꯂꯛꯇꯨꯅ ꯂꯝꯕꯥ ꯇꯧꯁꯤꯜꯂꯛꯄꯗꯒꯤ ꯑꯃꯨꯛꯀ ꯍꯦꯟꯅ ꯃꯍꯥꯛꯀꯤ ꯃꯈꯨꯠꯇ ꯃꯥꯏꯊꯤꯍꯧꯕꯅꯤ꯫ ꯑꯃꯔꯣꯝꯗ ꯇꯥꯃꯤꯜ ꯅꯥꯗꯨꯒꯤ ꯆꯤꯐ ꯃꯤꯅꯤꯁꯇꯔ MK ꯁ꯭ꯇꯦꯂꯤꯟꯁꯨ TVKꯒꯤ ꯃꯤꯔꯦꯞ VS ꯕꯥꯕꯨꯒꯤ ꯃꯈꯨꯠꯇ ꯃꯥꯏꯊꯤꯍꯧꯔꯤ꯫ ꯃꯇꯝ ꯑꯃꯗ AIADMKꯒꯤ ꯂꯨꯆꯤꯡꯕ ꯑꯣꯏꯔꯝꯕꯗꯒꯤ DMKꯗ ꯆꯣꯡꯁꯤꯜꯂꯛꯈꯤꯕ PK ꯁꯦꯈꯔ ꯕꯥꯕꯨ ꯇꯥꯃꯤꯜ ꯅꯥꯗꯨꯗꯒꯤ ꯃꯤꯌꯥꯝꯅ ꯂꯨꯝꯅ ꯂꯧꯅꯔꯛꯄꯗꯒꯤ ꯄꯥꯔꯇꯤ ꯑꯁꯤꯒꯤ ꯗꯤꯁꯇ꯭ꯔꯤꯛ ꯁꯦꯀ꯭ꯔꯦꯇꯔꯤ ꯑꯣꯏꯔꯝꯕ VS Babu ꯂꯧꯊꯣꯛꯈ꯭ꯔꯕ ꯃꯇꯨꯡꯗ ꯍꯟꯗꯛꯀꯤ ꯃꯤꯈꯜ ꯑꯁꯤꯒꯤ ꯃꯥꯡꯑꯣꯏꯅꯅ ꯃꯍꯥꯛ TVKꯗ ꯌꯥꯎꯗꯨꯅ ꯀꯣꯂꯥꯊꯨꯔ ꯀꯟꯁꯇꯤꯇ꯭ꯋꯦꯟꯁꯤꯗ ꯃꯤꯔꯦꯞ ꯑꯣꯏꯈꯤꯕꯅꯤ꯫ ꯉꯁꯤ ꯅꯣꯡꯌꯥꯏ ꯃꯇꯨꯡ ꯄꯨꯡ 12ꯒ ꯃꯤꯅꯤꯠ 31 ꯇꯥꯔꯛꯄ ꯐꯥꯎꯕꯗ ECIꯒꯤ ꯃꯥꯏꯀꯩꯗꯒꯤ ꯃꯤꯈꯜ ꯄꯥꯡꯊꯣꯛꯈꯤꯕ ꯑꯁꯥꯝ, ꯀꯦꯔꯂꯥ ꯑꯃꯁꯨꯡ ꯄꯣꯟꯗꯤꯆꯦꯔꯤꯒꯤ ꯔꯤꯖꯜꯠꯁꯤꯡ ꯃꯄꯨꯡ ꯐꯥꯅ ꯂꯥꯎꯊꯣꯛꯈ꯭ꯔꯦ꯫ ꯌꯨꯅꯤꯌꯟ ꯇꯦꯔꯤꯇꯣꯔꯤ ꯑꯁꯤꯒꯤ ꯑꯣꯏꯅ ꯑꯄꯨꯟꯕ ꯁꯤꯠ 30ꯒꯤ ꯃꯅꯨꯡꯗ ꯁꯤꯠ 26ꯇ ꯃꯤꯈꯜ ꯄꯥꯡꯊꯣꯛꯈꯤ꯫ ꯑꯗꯨꯒ ꯃꯄꯨꯡ ꯐꯥꯅ ꯔꯤꯖꯜ ꯂꯥꯎꯊꯣꯛꯈ꯭ꯔꯕ ꯃꯇꯨꯡꯗ ꯐꯪꯅꯈꯤꯕ ꯚꯣꯠ ꯃꯁꯤꯡꯅ AINRC 12, DMK 5, BJP 4, TVK 2, Congress 1, LJK 1 ꯑꯃꯁꯨꯡ ꯏꯟꯗꯤꯄꯦꯟꯗꯦꯟꯠ ꯌꯥꯎꯅ ꯑꯇꯣꯞꯄ ꯄꯥꯔꯇꯤꯁꯤꯡꯅ ꯁꯤꯠ 5 ꯐꯪꯈꯤ꯫ ꯀꯦꯔꯦꯂꯥꯒꯤ ꯑꯣꯏꯅ ꯑꯄꯨꯟꯕ ꯁꯤꯠ 140ꯒꯤ ꯃꯅꯨꯡꯗ ꯃꯤꯈꯜ ꯄꯥꯡꯊꯣꯛꯈꯤꯕ ꯁꯤꯠ 126ꯀꯤ ꯔꯤꯖꯜꯠ ꯂꯣꯏꯅꯃꯛ ꯂꯥꯎꯊꯣꯔꯛꯄꯗ ꯀꯪꯒ꯭ꯔꯦꯁꯅ 63, CPIM 26, IUML 12, CPI 8, KEC 7, RSP 3 ꯑꯃꯁꯨꯡ ꯁꯤꯠ 11ꯅ ꯏꯟꯗꯤꯄꯦꯟꯗꯦꯟꯠ ꯑꯃꯗꯤ ꯑꯇꯩ ꯄꯥꯔꯇꯤꯁꯤꯡꯅ ꯐꯪꯈ꯭ꯔꯦ꯫ ꯄꯨꯡꯐꯝ ꯑꯁꯤ ꯐꯥꯎꯕꯗ ꯋꯦꯁ ꯕꯦꯡꯒꯣꯜ ꯑꯃꯁꯨꯡ ꯇꯥꯃꯤꯜ ꯅꯥꯗꯨꯒꯤꯗꯤ ꯑꯄꯨꯟꯕ ꯁꯤꯠꯁꯤꯡꯒꯤ ꯃꯅꯨꯡꯗꯒꯤ ꯃꯤꯈꯜ ꯄꯥꯡꯊꯣꯛꯈꯤꯕ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡꯗ ꯑꯌꯥꯝꯕꯅ ꯔꯤꯖꯜ ꯂꯥꯎꯊꯣꯔꯛꯂꯕꯁꯨ ꯃꯄꯨꯡ ꯐꯥꯅ ꯚꯣꯠ ꯃꯁꯤꯡ ꯊꯤꯕ ꯂꯣꯏꯁꯤꯟꯈꯤꯗ꯭ꯔꯤ꯫ ꯑꯁꯥꯝꯒꯤ ꯑꯣꯏꯅ ꯑꯄꯨꯟꯕ ꯁꯤꯠ 126ꯀꯤ ꯃꯅꯨꯡꯗꯒꯤ ꯃꯤꯈꯜ ꯄꯥꯡꯊꯣꯛꯈꯤꯕ ꯁꯤꯠ 123ꯒꯤ ꯔꯤꯖꯜ ꯂꯣꯏꯅꯃꯛ ꯂꯥꯎꯊꯣꯛꯈꯤꯕꯗ BJPꯅ 82 ꯐꯪꯗꯨꯅ ꯈ꯭ꯋꯥꯏꯗꯒꯤ ꯚꯣꯠ ꯃꯁꯤꯡ ꯌꯥꯝꯅ ꯐꯪꯕ ꯄꯥꯔꯇꯤ ꯑꯣꯏꯈꯤꯕꯅ ꯁ꯭ꯇꯦꯠ ꯑꯁꯤꯗ BJP ꯈꯛꯇꯅ ꯂꯩꯉꯥꯛ ꯄꯥꯏꯕꯒꯤ ꯈꯨꯗꯣꯡꯆꯥꯕ ꯂꯩꯔꯤ꯫ ꯀꯦꯔꯦꯂꯥꯒꯤ ꯑꯣꯏꯅꯗꯤ ꯑꯄꯨꯟꯕ ꯁꯤꯠ 140ꯒꯤ ꯃꯅꯨꯡꯗ ꯃꯤꯈꯜ ꯄꯥꯡꯊꯣꯛꯈꯤꯕ ꯁꯤꯠ 126ꯀꯤ ꯃꯅꯨꯡꯗ ꯀꯪꯒ꯭ꯔꯦꯁꯅ 63 ꯐꯪꯗꯨꯅ ꯁꯤꯡꯒꯜ ꯂꯥꯔꯖꯦꯁ ꯃꯦꯖꯣꯔꯤꯇꯤ ꯐꯪꯕ ꯉꯝꯈꯤ꯫ ꯄꯣꯟꯗꯤꯆꯦꯔꯤꯒꯤꯅ ꯑꯄꯨꯟꯕ ꯁꯤꯠ 30ꯒꯤ ꯃꯅꯨꯡꯗ ꯁꯤꯠ 26ꯇ ꯃꯤꯈꯜ ꯄꯥꯡꯊꯣꯛꯈꯤꯕꯒꯤ ꯔꯤꯖꯜ ꯂꯣꯏꯅꯃꯛ ꯂꯥꯎꯊꯣꯔꯛꯄꯗ AINRCꯅ ꯁꯤꯠ 12 ꯐꯪꯂꯕꯁꯨ ꯂꯩꯉꯥꯛ ꯄꯥꯏꯕ ꯌꯥꯕꯒꯤ ꯃꯁꯤꯡ ꯌꯧꯈꯤꯗꯦ꯫ ꯄꯥꯔꯇꯤ ꯑꯁꯤꯅ ꯁꯤꯠ 12 ꯈꯛꯇꯃꯛ ꯐꯪꯂꯕꯁꯨ ꯁꯤꯡꯒꯜ ꯂꯥꯔꯖꯦꯁ ꯄꯥꯔꯇꯤ ꯑꯣꯏꯕ ꯉꯝꯈꯤꯕꯅ ꯏꯟꯗꯤꯄꯦꯟꯗꯦꯟꯠ ꯃꯤꯔꯦꯞ ꯑꯍꯨꯝ ꯅꯠꯇ꯭ꯔꯒ ꯑꯇꯣꯞꯄ ꯃꯥꯏ ꯄꯥꯛꯂꯛꯂꯕ ꯄꯥꯔꯇꯤ ꯈꯔꯒ ꯈꯨꯠꯁꯝꯅꯔꯕꯗꯤ ꯂꯩꯉꯥꯛ ꯁꯦꯝꯕ ꯉꯝꯒꯗꯧꯔꯤ꯫ BJPꯅ ꯑꯁꯥꯝ ꯑꯃꯁꯨꯡ ꯋꯦꯁ ꯕꯦꯡꯒꯣꯜꯗ ꯆꯥꯎꯅ ꯃꯥꯏ ꯄꯥꯛꯂꯛꯄꯗ ꯊꯝꯕꯥꯜ ꯁꯪꯂꯦꯟꯗ ꯍꯔꯥꯎꯕ ꯐꯣꯡꯗꯣꯛꯈ꯭ꯔꯤ꯫ ꯃꯅꯤꯄꯨꯔꯒꯤ ꯑꯦꯁꯦꯝꯕ꯭ꯂꯤ ꯃꯤꯈꯜꯗꯁꯨ ꯁꯣꯏꯗꯅ ꯃꯃꯤ ꯇꯥꯒꯅꯤ, ꯈꯦꯝꯆꯥꯟ꯫ ꯃꯃꯥꯡ ꯊꯥꯗ ꯌꯨꯅꯤꯌꯟ ꯇꯦꯔꯤꯇꯣꯔꯤ ꯄꯣꯟꯗꯤꯆꯦꯔꯤ ꯌꯥꯎꯅ ꯑꯁꯥꯝ, ꯋꯦꯁ ꯕꯦꯡꯒꯜ, ꯀꯦꯔꯂꯥ ꯑꯃꯁꯨꯡ ꯇꯥꯃꯤꯜ ꯅꯥꯗꯨꯒꯤ ꯄꯥꯡꯊꯣꯛꯈꯤꯕ ꯑꯦꯁꯦꯝꯕ꯭ꯂꯤ ꯏꯂꯦꯛꯁꯟꯒꯤ ꯚꯣꯠ ꯃꯁꯤꯡ ꯉꯁꯤ ꯑꯌꯨꯛꯇꯒꯤ ꯍꯧꯔꯗꯨꯅ ꯊꯤꯔꯛꯄ ꯃꯤꯈꯜ ꯄꯥꯡꯊꯣꯛꯈꯤꯕ ꯌꯨꯅꯤꯌꯟ ꯇꯦꯔꯤꯇꯣꯔꯤ ꯑꯃ ꯑꯣꯏꯅ ꯁ꯭ꯇꯦꯠ ꯃꯔꯤ ꯄꯨꯟꯅ ꯃꯐꯝ ꯃꯉꯥꯒꯤ ꯃꯅꯨꯡꯗ ꯑꯁꯥꯝ ꯑꯃꯁꯨꯡ ꯋꯦꯁ ꯕꯦꯡꯒꯣꯜꯒꯤ ꯃꯤꯈꯜꯗ BJPꯅ ꯆꯥꯎꯅ ꯃꯥꯏ ꯄꯥꯛꯂꯛꯄꯗ ꯃꯅꯤꯄꯨꯔꯗꯁꯨ BJP Manipur ꯄ꯭ꯔꯗꯦꯁꯅ ꯁꯤꯟꯗꯨꯅ ꯅꯤꯇꯥꯏꯄꯥꯠ ꯆꯨꯊꯦꯛꯇ ꯂꯩꯕ ꯄꯥꯔꯇꯤ ꯑꯁꯤꯒꯤ ꯊꯝꯕꯥꯜ ꯁꯪꯂꯦꯟꯗ ꯍꯔꯥꯎꯕ ꯐꯣꯡꯗꯣꯛꯈ꯭ꯔꯦ꯫ ꯍꯔꯥꯎꯕ ꯐꯣꯡꯗꯣꯛꯄꯒꯤ ꯊꯧꯔꯝꯗ ꯆꯤꯐ ꯃꯤꯅꯤꯁꯇꯔ Y Khemchand ꯑꯃꯁꯨꯡ ꯍꯣꯝ ꯃꯤꯅꯤꯁꯇꯔ ꯒꯣꯕꯤꯟꯗꯥꯁ ꯀꯣꯟꯊꯧꯖꯝ, ꯄꯥꯔꯇꯤ ꯄ꯭ꯔꯁꯤꯗꯦꯟꯠ A Sharda, MLAꯁꯤꯡ ꯑꯃꯁꯨꯡ ꯄꯥꯔꯇꯤꯒꯤ ꯊꯧꯄꯨꯕꯁꯤꯡ ꯁꯔꯨꯛ ꯌꯥꯈꯤ꯫ BJPꯅ ꯃꯤꯈꯜ ꯄꯥꯡꯊꯣꯛꯈꯤꯕ ꯁ꯭ꯇꯦꯠ ꯑꯅꯤꯁꯤꯗ ꯆꯥꯎꯅ ꯃꯥꯏ ꯄꯥꯛꯂꯛꯈꯤꯕꯒꯤ ꯃꯇꯥꯡꯗ ꯆꯤꯐ ꯃꯤꯅꯤꯁꯇꯔ Y ꯈꯦꯝꯆꯥꯟꯅ ꯄꯥꯎꯃꯤꯁꯤꯡꯗ ꯍꯥꯏ, ꯏꯟꯗꯤꯌꯥ ꯑꯁꯤ ꯗꯦꯃꯣꯀ꯭ꯔꯦꯁꯤ ꯆꯠꯄ ꯂꯩꯕꯥꯛ ꯑꯃ ꯑꯣꯏꯅ ꯚꯣꯠꯇ ꯃꯥꯏ ꯄꯥꯛꯂꯛꯄ ꯍꯥꯏꯕꯁꯤ ꯃꯤꯌꯥꯝꯒꯤ ꯑꯄꯥꯝꯕ ꯑꯃꯅꯤ꯫ ꯋꯦꯁ ꯕꯦꯡꯒꯣꯜꯗ ꯄꯥꯔꯇꯤ ꯑꯁꯤꯅ ꯆꯥꯎꯅ ꯃꯥꯏ ꯄꯥꯛꯂꯛꯈꯤꯕ ꯑꯁꯤꯒꯤꯗꯃꯛꯇ ꯁ꯭ꯇꯦꯠ ꯑꯗꯨꯒꯤ ꯃꯤꯌꯥꯝꯕꯨ ꯊꯥꯒꯠꯄ ꯐꯣꯡꯗꯣꯛꯆꯔꯤ ꯍꯥꯏꯈꯤ꯫ ꯑꯃꯔꯣꯝꯗ ꯑꯁꯥꯝꯗꯁꯨ BJPꯅ ꯆꯥꯎꯅ ꯃꯥꯏ ꯄꯥꯛꯂꯛꯄꯗ ꯅꯨꯡꯉꯥꯏꯕ ꯐꯣꯡꯗꯣꯛꯂꯗꯨꯅ ꯃꯍꯥꯛꯅ ꯍꯥꯏ, ꯋꯦꯁ ꯕꯦꯡꯒꯣꯜ ꯑꯃꯗꯤ ꯑꯁꯥꯝꯗ BJPꯅ ꯆꯥꯎꯅ ꯃꯥꯏ ꯄꯥꯛꯂꯛꯈꯤꯕꯁꯤ ꯃꯊꯪ ꯆꯍꯤꯗ ꯄꯥꯡꯊꯣꯛꯀꯗꯧꯔꯤꯕ ꯃꯅꯤꯄꯨꯔ ꯑꯦꯁꯦꯝꯕ꯭ꯂꯤꯒꯤ ꯃꯤꯈꯜꯗꯁꯨ ꯁꯣꯏꯗꯅ ꯃꯃꯤ ꯇꯥꯒꯅꯤ꯫ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯆꯤꯐ ꯃꯤꯅꯤꯁꯇꯔ Y ꯈꯦꯝꯆꯥꯟꯅ ꯍꯥꯏ, ꯁ꯭ꯇꯦꯠ ꯑꯁꯤꯗ ꯃꯤꯌꯥꯝꯅ ꯄꯥꯝꯂꯤꯕ NRC ꯄꯥꯡꯊꯣꯛꯄ ꯗꯤꯃꯥꯟꯒ ꯃꯔꯤ ꯂꯩꯅꯅ ꯂꯩꯉꯥꯛꯅ ꯀꯃꯤꯇꯤ ꯑꯃ ꯁꯦꯝꯅꯕ ꯍꯣꯠꯅꯔꯤ꯫ NRC ꯆꯠꯅꯍꯟꯕꯒꯤ ꯃꯇꯥꯡꯗ ꯑꯦꯁꯦꯝꯕ꯭ꯂꯤꯅ ꯋꯥꯔꯦꯞ ꯂꯧꯕ ꯂꯩꯈ꯭ꯔꯕꯁꯨ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯆꯞ ꯆꯥꯕ ꯊꯕꯛ ꯄꯥꯏꯈꯠꯄꯗꯤ ꯂꯩꯇ꯭ꯔꯤ꯫ ꯂꯩꯉꯥꯛꯅ ꯀꯨꯞꯅ ꯈꯟꯅ ꯅꯩꯅꯗꯨꯅ ꯃꯈꯥ ꯇꯥꯕ ꯊꯕꯛ ꯄꯥꯏꯈꯠꯀꯅꯤ ꯍꯥꯏꯅ ꯐꯣꯡꯗꯣꯔꯛꯈꯤ꯫ ꯑꯃꯔꯣꯝꯗ ꯊꯥꯡꯒꯒꯤ MLA ꯇꯣꯡꯕ꯭ꯔꯝ ꯔꯕꯤꯟꯗ꯭ꯔꯅ ꯐꯣꯡꯗꯣꯛꯈꯤꯕꯗ, ꯋꯦꯁ ꯕꯦꯡꯒꯣꯜꯗ ꯄ꯭ꯔꯣꯛꯁꯤ ꯚꯣꯠ ꯊꯤꯡꯕꯗꯒꯤ BJPꯅ ꯃꯥꯏ ꯄꯥꯛꯄ ꯉꯝꯂꯛꯄꯅꯤ꯫ ꯄꯥꯔꯇꯤꯁꯤꯒꯤ ꯄ꯭ꯔꯁꯤꯗꯦꯟꯠ ꯅꯤꯇꯤꯟ ꯅꯕꯤꯟ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯍꯣꯝ ꯃꯤꯅꯤꯁꯇꯔ ꯑꯃꯤꯠ ꯁꯥꯍꯒꯤ ꯂꯨꯆꯤꯡ ꯃꯈꯥꯗ ꯑꯁꯥꯝ ꯑꯃꯗꯤ ꯋꯦꯁ ꯕꯦꯡꯒꯣꯜꯒꯤ ꯑꯦꯁꯦꯝꯕ꯭ꯂꯤ ꯃꯤꯈꯜꯗ ꯄꯥꯔꯇꯤꯁꯤꯅ ꯆꯥꯎꯅ ꯃꯥꯏ ꯄꯥꯛꯂꯛꯄꯁꯤ BJPꯒꯤ ꯌꯥꯝꯅ ꯅꯨꯡꯉꯥꯏꯕ ꯅꯨꯃꯤꯠ ꯑꯃꯅꯤ ꯍꯥꯏꯈꯤ꯫ ꯑꯁꯥꯝꯗ BJPꯅ ꯃꯥꯏ ꯄꯥꯛꯂꯛꯄꯗ ꯅꯨꯡꯉꯥꯏꯕ ꯐꯣꯡꯗꯣꯛꯂꯗꯨꯅ ꯁ꯭ꯇꯦꯠ ꯑꯁꯤꯗ ꯃꯇꯨꯡ ꯇꯥꯔꯛꯄ ꯆꯍꯤꯁꯤꯡꯗꯁꯨ ꯆꯥꯎꯈꯠ ꯊꯧꯔꯥꯡꯒꯤ ꯊꯕꯛꯁꯤꯡ ꯇꯨꯡ ꯀꯣꯏꯅ ꯄꯥꯡꯊꯣꯛꯄ ꯉꯝꯕ ꯑꯣꯏꯔꯁꯅꯨ ꯍꯥꯏꯅ ꯃꯍꯥꯛꯅ ꯍꯤꯃꯟ ꯕꯤꯁ꯭ꯋꯥ ꯁꯔꯃꯗ ꯄꯥꯎꯖꯦꯜ ꯄꯤꯈꯤ꯫ ꯕ꯭ꯔꯤꯇꯤꯁꯀꯤ ꯃꯈꯥꯗ ꯂꯩꯔꯝꯕ ꯃꯅꯤꯄꯨꯔ ꯀꯨꯝꯖꯥ 1947ꯇ ꯅꯤꯡꯇꯝꯂꯒ 1949ꯗ ꯏꯟꯗꯤꯌꯥꯗ ꯇꯤꯟꯈꯤꯕꯅꯤ꯫ ꯁꯥꯟꯇ꯫ ꯃꯥꯔꯖꯔ ꯑꯦꯒ꯭ꯔꯤꯃꯦꯟꯠꯀ ꯀꯨꯝꯖꯥ 1935ꯗ ꯐꯦꯗꯔꯦꯁꯟ ꯑꯣꯐ ꯏꯟꯗꯤꯌꯥ ꯂꯩꯔꯝꯃꯤ ꯍꯥꯏꯕꯁꯤꯒꯤ ꯃꯇꯥꯡꯗ MP doctor Angomcha Bimol ꯑꯀꯣꯏꯖꯝꯅ ꯐꯣꯡꯗꯣꯛꯈꯤꯕ ꯋꯥꯐꯝ ꯚꯥꯏꯔꯦꯜ ꯑꯣꯏꯔꯛꯄꯁꯤꯅ ꯃꯤꯌꯥꯝꯗ ꯆꯃꯝꯅꯕ ꯑꯃ ꯂꯥꯛꯂꯦ ꯍꯥꯏꯅ 14 CSO ꯀꯪꯂꯩꯄꯥꯛꯀꯤ ꯀꯟꯚꯦꯅꯔ N ꯁꯥꯟꯇꯅ ꯐꯣꯡꯗꯣꯛꯈꯤꯕꯒ ꯂꯣꯏꯅꯅ ꯃꯅꯤꯄꯨꯔ ꯑꯁꯤ ꯅꯤꯡꯇꯝꯕ ꯂꯩꯕꯥꯛ ꯑꯣꯏꯔꯝꯕ꯭ꯔꯥ ꯅꯠꯇ꯭ꯔꯒ ꯑꯣꯏꯔꯝꯗꯕ꯭ꯔꯥ ꯍꯥꯏꯕꯒꯤ ꯋꯥꯐꯝ ꯂꯥꯛꯂꯦ ꯍꯥꯏꯔꯗꯨꯅ ꯕ꯭ꯔꯤꯇꯤꯁꯀꯤ ꯃꯈꯥꯗ ꯂꯩꯔꯝꯕꯗꯒꯤ ꯀꯨꯝꯖꯥ 1947ꯇ ꯃꯅꯤꯡ ꯇꯝꯂꯕ ꯃꯇꯨꯡꯗ ꯀꯨꯝꯖꯥ 1949ꯗ ꯏꯟꯗꯤꯌꯥꯗ ꯇꯤꯟꯈꯤꯕꯅꯤ ꯍꯥꯏꯅ ꯐꯣꯡꯗꯣꯛꯈ꯭ꯔꯦ꯫ ꯀꯩꯁꯥꯝꯄꯥꯠꯇ ꯂꯩꯕ International Peace and Social Advancement, ꯏꯞꯁꯥꯒꯤ ꯂꯣꯏꯁꯪꯗ ꯄꯥꯡꯊꯣꯛꯄ ꯄꯥꯎꯒꯤ ꯃꯤꯐꯝ ꯑꯃꯗ ꯅꯍꯥꯛꯄꯝ ꯁꯥꯟꯇꯅ ꯍꯥꯏ, ꯐꯦꯗꯔꯦꯁꯟ ꯑꯣꯐ ꯏꯟꯗꯤꯌꯥ ꯑꯁꯤ ꯐꯦꯜ ꯑꯣꯏꯈꯤꯕꯒꯤ ꯃꯔꯝꯗꯤ ꯅꯤꯡꯊꯧ ꯄꯥꯟꯕ ꯂꯩꯕꯥꯛ ꯃꯌꯥꯝꯅ ꯄ꯭ꯔꯣꯇꯦꯁ ꯇꯧꯔꯛꯈꯤꯕꯅꯤ꯫ ꯃꯁꯤꯗꯒꯤ 1935 ꯑꯦꯛ ꯑꯁꯤ ꯐꯦꯜ ꯑꯣꯏꯈꯤꯕꯅꯤ꯫ ꯑꯗꯨꯕꯨ ꯑꯅꯤꯁꯨꯕ ꯂꯥꯟꯖꯥꯎꯒꯤ ꯃꯇꯨꯡꯗ ꯕ꯭ꯔꯤꯇꯤꯁꯀꯤ ꯄꯣꯂꯤꯁꯤ ꯁꯦꯝꯃꯤ, ꯅꯤꯡꯊꯧ ꯄꯥꯟꯕ ꯂꯩꯕꯥꯛꯁꯤꯡꯒ ꯌꯥꯁꯤꯟꯅꯕ ꯄꯨꯔꯛꯈꯤ꯫ ꯕ꯭ꯔꯤꯇꯤꯁ ꯔꯨꯜꯁꯤꯡ 1947ꯀꯤ ꯑꯣꯒꯁ 15ꯗ ꯂꯣꯏꯔꯦ ꯍꯥꯏꯅ ꯎꯠꯂꯤ꯫ 1935 ꯑꯦꯛ ꯑꯁꯤ ꯑꯣꯖꯥ ꯕꯤꯃꯣꯜꯅꯗꯤ ꯁꯨꯄꯔꯁꯤꯗ ꯇꯧꯗꯕꯗꯧꯅ ꯉꯥꯡꯉꯤ꯫ ꯃꯅꯤꯄꯨꯔꯁꯤ ꯅꯤꯡꯇꯝꯕ ꯂꯩꯕꯥꯛ ꯑꯃ ꯑꯣꯏꯅ ꯂꯩꯔꯝꯗꯕꯣꯏ, ꯉꯥꯛꯄꯤꯒꯅꯤ, ꯂꯩꯔꯝꯗꯕꯗꯧꯅ ꯇꯧꯏ꯫ ꯍꯧꯖꯤꯛꯁꯨ ꯃꯥꯔꯖꯔ ꯑꯦꯒ꯭ꯔꯤꯃꯦꯟꯠꯁꯤ ꯚꯦꯂꯤꯗ ꯑꯣꯏ ꯑꯣꯏꯗꯦ ꯍꯥꯏꯅ ꯌꯦꯠꯅꯔꯤꯕꯁꯤꯁꯨ ꯀꯟꯐ꯭ꯂꯤꯛ ꯂꯥꯛꯂꯤꯕꯅꯤ꯫ 1947ꯇ ꯕ꯭ꯔꯤꯇꯤꯁꯅ ꯑꯩꯈꯣꯏ ꯊꯥꯗꯣꯛꯂꯝꯂꯒ ꯆꯠꯈꯤꯕ ꯃꯇꯝ ꯑꯗꯨꯒꯤ ꯑꯩꯈꯣꯏꯒꯤ ꯅꯤꯡꯇꯝꯕ ꯂꯩꯕꯥꯛ ꯑꯣꯏꯔꯛꯄꯅꯤ꯫ ꯃꯁꯤꯗ ꯃꯥꯔꯖꯔ ꯃꯃꯥꯡꯒꯤ ꯃꯇꯦꯛꯀꯤ ꯏꯁꯨ ꯑꯃ ꯂꯥꯛꯂꯦ꯫ ꯃꯁꯤ 1947ꯀꯤ ꯑꯣꯒꯁ 15ꯗꯒꯤ 1949ꯒꯤ ꯃꯥꯔꯖꯔ ꯇꯧꯗ꯭ꯔꯤꯉꯩꯒꯤ ꯃꯔꯛꯁꯤ ꯑꯩꯈꯣꯏꯅ ꯅꯤꯡꯇꯝꯕ ꯁ꯭ꯇꯦꯠ ꯑꯃ ꯑꯣꯏ꯫ ꯃꯁꯤꯒꯤ ꯃꯇꯨꯡꯗ 1948ꯗ ꯏꯂꯦꯛꯁꯟ ꯇꯧꯏ꯫ ꯃꯁꯤ MP ꯕꯤꯃꯣꯜꯅ ꯀꯥꯎꯊꯣꯛꯈ꯭ꯔꯕ꯭ꯔꯥ? ꯃꯇꯥꯡ ꯑꯁꯤ ꯄꯜꯂꯝꯗ꯭ꯔꯤ꯫ ꯌꯥꯝꯅ ꯅꯨꯡꯉꯥꯏꯇꯕ ꯑꯃ ꯑꯣꯏꯔꯦ ꯍꯥꯏꯔꯤꯕꯁꯤ ꯏꯟꯗꯤꯌꯥꯒꯤ ꯗꯣꯃꯤꯅꯤꯌꯟꯗꯁꯨ ꯏꯟꯗꯤꯌꯥꯒꯤ ꯁꯨꯄ꯭ꯔꯤꯝ ꯀꯣꯔꯠ 1935ꯗꯒꯤ 1947 ꯐꯥꯎꯕꯒꯤ ꯀꯦꯁ ꯀꯌꯥ ꯇꯧꯅꯈꯤ꯫ ꯃꯁꯤ ꯑꯣꯖꯥ ꯕꯤꯃꯣꯜꯅꯗꯤ ꯁ꯭ꯇꯗꯤ ꯇꯧꯕꯗ ꯋꯥꯠꯄ꯭ꯔꯥ ꯅꯠꯇ꯭ꯔꯒ ꯑꯩꯈꯣꯏꯅ ꯁ꯭ꯇꯗꯤ ꯇꯧꯕꯗ ꯋꯥꯠꯄ꯭ꯔꯥ ꯍꯥꯏꯕꯁꯤ ꯌꯥꯝꯅ ꯐꯣꯡꯅ ꯍꯪꯅꯤꯡꯏ꯫ ꯋꯥ ꯉꯥꯡꯕꯗ ꯌꯨꯅꯤꯚꯔꯁꯤꯇꯤꯒꯤ ꯑꯣꯖꯥ ꯃꯌꯥꯝ, ꯍꯤꯁꯇꯣꯔꯤꯌꯟ ꯃꯌꯥꯝ ꯑꯃꯗꯤ ꯃꯅꯤꯄꯨꯔꯗ ꯂꯩꯔꯤꯕ ꯀꯣꯂꯦꯖꯀꯤ ꯑꯣꯖꯥꯁꯤꯡ ꯂꯩꯅ ꯂꯩꯅ ꯃꯥꯅ ꯉꯥꯡꯂꯤꯕꯗꯨꯅ ꯆꯨꯝꯂꯦ ꯍꯥꯏꯕꯒꯤ ꯃꯑꯣꯡꯗ ꯍꯤꯁꯇ꯭ꯔꯤꯗ ꯕꯥꯏꯁ ꯂꯩꯅ ꯉꯥꯡꯕꯁꯤ ꯅꯨꯡꯉꯥꯏꯇꯦ ꯍꯥꯏꯅ ꯐꯣꯡꯗꯣꯛꯈꯤ꯫ ꯅꯦꯁꯅꯦꯜ ꯅ꯭ꯌꯨꯁ ꯑꯃꯨꯛ ꯄꯥꯊꯣꯛꯆꯔꯤ꯫ ꯋꯦꯁ ꯕꯦꯡꯒꯜꯗꯁꯨ ꯊꯝꯕꯥꯜ ꯁꯥꯠꯂꯦ, PM Modi. ꯃꯝꯇꯥ ꯕꯦꯅꯔꯖꯤꯒꯤ ꯇ꯭ꯔꯤꯅꯥꯃꯨꯜ ꯀꯪꯒ꯭ꯔꯦꯁꯅ ꯊꯪꯅ ꯊꯪꯅꯅ ꯇꯔꯝ ꯑꯍꯨꯝꯂꯛ ꯂꯩꯉꯥꯛ ꯄꯥꯏꯗꯨꯅ ꯂꯥꯛꯂꯕ ꯋꯦꯁ ꯕꯦꯡꯒꯜꯒꯤ ꯑꯦꯁꯦꯝꯕ꯭ꯂꯤ ꯃꯤꯈꯜꯗ BJPꯅ ꯇ꯭ꯔꯤꯅꯥꯃꯨꯜ ꯀꯪꯒ꯭ꯔꯦꯁꯄꯨ ꯊꯥꯖꯗꯅ ꯃꯥꯏꯊꯤꯕ ꯄꯤꯈꯤꯕꯗ PM ꯃꯣꯗꯤꯅ ꯅꯨꯡꯉꯥꯏꯕ ꯐꯣꯡꯗꯣꯛꯈꯤꯕꯒ ꯂꯣꯏꯅꯅ ꯋꯦꯁ ꯕꯦꯡꯒꯜꯗꯁꯨ ꯊꯝꯕꯥꯜ ꯁꯥꯠꯂꯦ, ꯆꯥꯎꯈꯠꯄ ꯄꯨꯔꯛꯂꯒꯅꯤ ꯍꯥꯏꯅ ꯐꯣꯡꯗꯣꯛꯈ꯭ꯔꯦ꯫ ꯁꯣꯁꯤꯌꯦꯜ ꯃꯤꯗꯤꯌꯥꯗ ꯊꯥꯒꯠꯂꯛꯄ ꯄꯣꯁꯇ ꯃꯣꯗꯤꯅ ꯍꯥꯏ, ꯀꯨꯝꯖꯥ 2026ꯀꯤ ꯋꯦꯁ ꯕꯦꯡꯒꯜ ꯑꯦꯁꯦꯝꯕ꯭ꯂꯤ ꯃꯤꯈꯜ ꯍꯥꯏꯅ ꯃꯤꯄꯨꯝ ꯈꯨꯗꯤꯡꯃꯛꯅ ꯃꯇꯝ ꯁꯥꯡꯅ ꯁꯣꯟꯅꯔꯒꯅꯤ꯫ ꯇ꯭ꯔꯤꯅꯥꯃꯨꯜ ꯀꯪꯒ꯭ꯔꯦꯁꯀꯤ ꯂꯩꯉꯥꯛꯅ ꯃꯇꯝ ꯁꯥꯡꯅ ꯁꯦꯟꯇꯔꯒꯤ ꯁ꯭ꯀꯤꯝ ꯀꯌꯥꯕꯨ ꯊꯤꯡꯖꯤꯟꯗꯨꯅ ꯃꯤꯌꯥꯝꯗ ꯌꯧꯍꯟꯗꯕꯅ ꯂꯥꯛꯈꯤꯕꯗꯨ ꯉꯁꯤꯗꯤ ꯃꯗꯨꯒꯤ ꯃꯇꯝ ꯂꯣꯏꯔꯦ꯫ ꯃꯤꯌꯥꯝꯒꯤ ꯄꯥꯡꯒꯜꯅ ꯃꯥꯏ ꯄꯥꯛꯂꯦ꯫ BJPꯒꯤ ꯑꯐꯕ ꯒꯚꯔꯅꯦꯟꯁ ꯃꯤꯌꯥꯝꯒꯤ ꯄꯥꯡꯒꯜ ꯑꯣꯏꯕ ꯉꯝꯂꯦ꯫ ꯋꯦꯁ ꯕꯦꯡꯒꯜꯗ ꯂꯩꯔꯤꯕ ꯃꯤꯄꯨꯝ ꯈꯨꯗꯤꯡꯃꯛꯇ ꯑꯩꯅ ꯏꯀꯣꯛ ꯅꯣꯟꯅ ꯈꯨꯔꯨꯝꯖꯔꯤ ꯑꯃꯁꯨꯡ ꯊꯥꯒꯠꯄ ꯐꯣꯡꯗꯣꯛꯆꯔꯤ ꯍꯥꯏꯈꯤ꯫ ꯃꯍꯥꯛꯅ ꯃꯈꯥ ꯇꯥꯔꯗꯨꯅ ꯋꯦꯁ ꯕꯦꯡꯒꯜꯒꯤ ꯃꯤꯌꯥꯝꯅ BJPꯗ ꯊꯥꯖꯕ ꯊꯝꯂꯤꯕꯁꯤ ꯃꯥꯡꯍꯟꯗꯅ ꯊꯕꯛ ꯇꯧꯅꯕ BJPꯒꯤ ꯃꯥꯏꯀꯩꯗꯒꯤ ꯂꯦꯞꯄ ꯂꯩꯇꯅ ꯍꯣꯠꯅꯒꯅꯤ꯫ ꯅꯍꯥꯁꯤꯡꯒꯤ ꯃꯪꯂꯥꯟ ꯃꯪꯐꯥꯎꯅꯍꯟꯒꯅꯤ ꯑꯃꯁꯨꯡ ꯈꯨꯟꯅꯥꯏꯒꯤ ꯁꯦꯛꯁꯟ ꯈꯨꯗꯤꯡꯃꯛꯇ ꯆꯞ ꯃꯥꯟꯅꯕ ꯈꯨꯗꯣꯡꯆꯥꯕ ꯐꯪꯍꯟꯕ ꯉꯝꯕ ꯑꯃꯁꯨꯡ ꯃꯤꯄꯨꯝ ꯈꯨꯗꯤꯡꯃꯛꯅ ꯏꯀꯥꯏ ꯈꯨꯝꯅꯕ ꯂꯩꯉꯥꯛ ꯑꯃ ꯋꯦꯁ ꯕꯦꯡꯒꯜꯗ ꯊꯝꯂꯒꯅꯤ ꯍꯥꯏꯈꯤ꯫ ꯕꯪꯒ꯭ꯂꯥꯗꯦꯁꯇ ꯁꯟꯗꯣꯔꯛꯈꯤꯕ ꯂꯥꯏꯀꯨꯞꯀꯤ ꯂꯥꯏꯆꯠꯇ ꯅꯧꯅ ꯑꯉꯥꯡ 10 ꯁꯤꯔꯦ, ꯄꯨꯟꯅ ꯁꯤꯈꯤꯕ ꯃꯁꯤꯡ 294 ꯌꯧꯈ꯭ꯔꯦ꯫ ꯕꯪꯒ꯭ꯂꯥꯗꯦꯁꯇ ꯄꯥꯛꯇꯛꯅꯅ ꯁꯟꯗꯣꯔꯛꯈꯤꯕ ꯂꯥꯏꯀꯨꯞꯀꯤ ꯂꯥꯏꯆꯠꯅ ꯂꯩꯕꯥꯛ ꯑꯁꯤꯒꯤ ꯑꯉꯥꯡꯁꯤꯡꯒꯤ ꯍꯛꯁꯦꯜꯒꯤ ꯑꯣꯏꯕ ꯀ꯭ꯔꯥꯏꯁꯤꯁ ꯊꯣꯛꯍꯟꯕꯒ ꯂꯣꯏꯅꯅ ꯂꯥꯏꯆꯠ ꯑꯁꯤꯗ ꯅꯧꯅ ꯑꯉꯥꯡ 10 ꯁꯤꯔꯦ꯫ ꯍꯧꯖꯤꯛ ꯐꯥꯎꯕꯗ ꯂꯥꯏꯆꯠ ꯑꯁꯤꯅ ꯕꯪꯒ꯭ꯂꯥꯗꯦꯁꯇ ꯃꯤꯑꯣꯏ 294 ꯁꯤꯍꯟꯈ꯭ꯔꯦ꯫ ꯕꯪꯒ꯭ꯂꯥꯗꯦꯁꯀꯤ Directorate General of Health Serviceꯅ ꯐꯣꯡꯗꯣꯛꯈꯤꯕꯗ, ꯁꯤꯈꯤꯕ ꯃꯁꯤꯡ 294 ꯑꯁꯤꯒꯤ ꯃꯅꯨꯡꯗ ꯂꯥꯏꯀꯨꯞꯅ ꯁꯤꯈꯤꯕꯅꯤ ꯍꯥꯏꯕ ꯀꯟꯐꯔꯝ ꯇꯧꯔꯕ ꯀꯦꯁꯇꯤ 50 ꯈꯛꯇꯅꯤ꯫ ꯑꯇꯣꯞꯄꯁꯤꯡ ꯑꯁꯤꯅ ꯂꯥꯏꯀꯨꯞꯅꯤ ꯆꯤꯡꯅꯕ ꯀꯦꯁꯇ ꯁꯤꯈꯤꯕꯅꯤ꯫ ꯍꯥꯏꯔꯤꯕ ꯃꯤꯁꯤꯡ ꯑꯁꯤꯒꯤ ꯆꯞ ꯆꯥꯕ ꯑꯃ ꯈꯪꯗꯣꯛꯅꯕ ꯍꯣꯠꯅꯔꯤ ꯍꯥꯏꯔꯤ꯫ ꯂꯥꯏꯆꯠ ꯑꯁꯤ ꯆꯥꯇꯣꯒ꯭ꯔꯥꯝ, ꯈꯨꯜꯅꯥ ꯑꯃꯗꯤ ꯁꯤꯂꯦꯠ ꯗꯤꯕꯤꯖꯟꯗ ꯃꯔꯨꯑꯣꯏꯅ ꯁꯟꯗꯣꯔꯛꯈꯤꯕꯅꯤ꯫ ꯍꯧꯈꯤꯕ ꯄꯨꯡ 24 ꯑꯁꯤꯗ ꯂꯥꯏꯀꯨꯞꯅꯤ ꯍꯥꯏꯅ ꯀꯟꯐꯔꯝ ꯇꯧꯔꯕ ꯀꯦꯁ 95 ꯂꯩꯈꯤ, ꯂꯣꯏꯅꯅ ꯍꯧꯖꯤꯛ ꯐꯥꯎꯕꯗ ꯂꯥꯏꯅꯥ ꯑꯁꯤꯒꯤ ꯀꯟꯐꯔꯝ ꯇꯧꯔꯕ ꯀꯦꯁ 5,313 ꯌꯧꯈ꯭ꯔꯦ꯫ ꯃꯁꯤꯒꯤ ꯃꯊꯛꯇ ꯂꯥꯏꯀꯨꯞꯅꯤ ꯆꯤꯡꯅꯕ ꯀꯦꯁ 1,166 ꯔꯦꯀꯣꯔꯗ ꯇꯧꯈꯤ꯫ ꯀꯦꯁꯁꯤꯡ ꯑꯁꯤꯁꯨ ꯆꯞ ꯆꯥꯕ ꯑꯃ ꯈꯪꯗꯣꯛꯅꯕ ꯇꯦꯁ ꯇꯧꯈꯤꯕꯒ ꯂꯣꯏꯅꯅ ꯔꯤꯖꯜꯠ ꯉꯥꯏꯔꯤ꯫ ꯂꯥꯏꯆꯠ ꯑꯁꯤꯒꯤ ꯑꯄꯨꯟꯕ ꯀꯦꯁ ꯃꯁꯤꯡ ꯑꯁꯤ ꯔꯤꯄꯣꯔꯠ ꯇꯧꯔꯛꯈꯤꯕ, ꯇꯧꯔꯛꯇꯕ ꯑꯃꯁꯨꯡ ꯆꯤꯡꯅꯕ ꯀꯦꯁꯁꯤꯡ ꯄꯥꯔꯒ ꯄꯨꯟꯅ 40,000ꯒꯤ ꯃꯊꯛꯇ ꯍꯦꯜꯂꯒꯅꯤ ꯍꯥꯏꯔꯤ꯫ ꯑꯔꯣꯏꯕꯗ, ꯁ꯭ꯇ꯭ꯔꯦꯠ ꯑꯣꯐ ꯍꯣꯔꯃꯨꯖꯗ ꯖꯍꯥꯖꯁꯤꯡ ꯉꯥꯛ ꯁꯦꯟꯗꯨꯅ ꯆꯠꯍꯟꯅꯅꯕ ꯇ꯭ꯔꯝꯞꯅ ꯄ꯭ꯔꯣꯖꯦꯛ ꯐ꯭ꯔꯤꯗꯝ ꯄꯨꯊꯣꯔꯛꯈ꯭ꯔꯦ꯫ ꯃꯥꯂꯦꯝꯗ ꯊꯥꯎꯒꯤ ꯈ꯭ꯋꯥꯏꯗꯒꯤ ꯃꯔꯨꯑꯣꯏꯕ ꯏꯁꯤꯡꯒꯤ ꯂꯝꯕꯤ ꯑꯣꯏꯔꯤꯕ ꯁ꯭ꯇ꯭ꯔꯦꯠ ꯑꯣꯐ ꯍꯣꯔꯃꯨꯖ ꯐꯥꯎꯗꯨꯅ ꯆꯠꯄ ꯌꯥꯗꯅ ꯂꯩꯔꯤꯕ ꯖꯍꯥꯖꯁꯤꯡꯕꯨ ꯉꯥꯛ ꯁꯦꯟꯗꯨꯅ ꯆꯠꯅꯍꯟꯅꯅꯕꯒꯤ ꯄꯥꯟꯗꯝꯗ US president Donald ꯇ꯭ꯔꯝꯞꯅ ꯄ꯭ꯔꯣꯖꯦꯛ ꯐ꯭ꯔꯤꯗꯝ ꯄꯨꯊꯣꯔꯛꯈ꯭ꯔꯦ꯫ ꯇ꯭ꯔꯝꯞꯅ ꯐꯣꯡꯗꯣꯛꯈꯤꯕ ꯏꯔꯥꯟꯒ ꯁꯣꯛꯅꯔꯤꯕ ꯂꯥꯟ ꯑꯁꯤꯗ ꯌꯥꯎꯗꯕ ꯂꯩꯕꯥꯛ ꯀꯌꯥꯒꯤ ꯖꯍꯥꯖꯁꯤꯡ ꯁ꯭ꯇ꯭ꯔꯦꯠ ꯑꯣꯐ ꯍꯣꯔꯃꯨꯖꯗ ꯆꯠꯄ ꯌꯥꯗꯅ ꯂꯩꯔꯤ꯫ ꯂꯩꯕꯥꯛꯁꯤꯡ ꯑꯁꯤꯅ ꯃꯈꯣꯏꯒꯤ ꯖꯍꯥꯖꯁꯤꯡ ꯑꯁꯤ ꯆꯠꯄ ꯌꯥꯍꯟꯕꯤꯌꯨ ꯍꯥꯏꯅ USꯇ ꯀꯌꯥꯔꯛ ꯍꯟꯅ ꯍꯥꯏꯖꯔꯛꯄ ꯂꯩꯈ꯭ꯔꯦ꯫ USꯅ ꯂꯩꯕꯥꯛꯁꯤꯡ ꯑꯁꯤꯒꯤ ꯖꯍꯥꯖꯁꯤꯡ ꯁ꯭ꯇ꯭ꯔꯦꯠ ꯑꯣꯐ ꯍꯣꯔꯃꯨꯖ ꯐꯥꯎꯗꯨꯅ ꯆꯠꯍꯟꯕꯗ ꯃꯇꯦꯡ ꯄꯥꯡꯅꯅꯕ ꯄ꯭ꯔꯣꯖꯦꯛ ꯑꯁꯤ ꯄꯨꯊꯣꯛꯄꯅꯤ ꯍꯥꯏꯈꯤ꯫ ꯄ꯭ꯔꯣꯖꯦꯛ ꯐ꯭ꯔꯤꯗꯝꯒꯤ ꯑꯣꯄꯔꯦꯁꯟ ꯉꯁꯤ ꯑꯌꯨꯛꯇꯒꯤ ꯍꯧꯈꯤꯕꯒ ꯂꯣꯏꯅꯅ US ꯅꯦꯚꯤꯒꯤ ꯑꯆꯧꯕ ꯖꯍꯥꯖ ꯀꯌꯥꯅ ꯁ꯭ꯇ꯭ꯔꯦꯠ ꯑꯣꯐ ꯍꯣꯔꯃꯨꯖꯒꯤ ꯑꯀꯣꯏꯕꯗ ꯁꯦꯝ ꯁꯥꯗꯨꯅ ꯂꯩꯈ꯭ꯔꯦ ꯍꯥꯏꯔꯤ꯫ ꯑꯗꯨꯕꯨ ꯍꯧꯖꯤꯛ ꯐꯥꯎꯕꯒꯤ ꯑꯣꯏꯅꯗꯤ USꯀꯤ ꯃꯥꯏꯀꯩꯗꯒꯤ ꯑꯇꯣꯞꯄ ꯂꯩꯕꯥꯛꯁꯤꯡꯒꯤ ꯖꯍꯥꯖ ꯁ꯭ꯇ꯭ꯔꯦꯠ ꯑꯣꯐ ꯍꯣꯔꯃꯨꯖ ꯐꯥꯎꯅ ꯆꯠꯅꯅꯕꯗ ꯃꯇꯦꯡ ꯄꯥꯡꯈ꯭ꯔꯕ꯭ꯔꯥ ꯑꯃꯁꯨꯡ ꯖꯍꯥꯖ ꯀꯌꯥ ꯁ꯭ꯇ꯭ꯔꯦꯠ ꯑꯣꯐ ꯍꯣꯔꯃꯨꯖ ꯂꯥꯟꯊꯣꯛꯍꯟꯕ ꯉꯝꯈ꯭ꯔꯕ꯭ꯔꯥ ꯍꯥꯏꯕꯒꯤ ꯄꯥꯎꯗꯤ ꯔꯤꯄꯣꯔꯠ ꯇꯧꯔꯛꯈꯤꯕ ꯂꯩꯇ꯭ꯔꯤ꯫ ꯅꯥꯀꯜ ꯑꯃꯔꯣꯝꯗ, ꯏꯔꯥꯟꯒ ꯃꯈꯥ ꯇꯥꯅ ꯁꯤꯖꯐꯥꯌꯔ ꯇꯧꯅꯗꯨꯅ ꯂꯥꯟ ꯑꯁꯤ ꯋꯥꯔꯣꯏꯁꯤꯟ ꯄꯨꯔꯛꯅꯕ ꯍꯣꯠꯅꯕꯒꯤ ꯁꯔꯨꯛ ꯑꯣꯏꯅ ꯍꯧꯖꯤꯛ ꯍꯧꯖꯤꯛ ꯋꯥꯔꯤ ꯁꯥꯕꯗ ꯅꯥꯀꯜ ꯑꯅꯤꯃꯛꯅ ꯌꯥꯅꯕ ꯄꯨꯔꯛꯄ ꯉꯝꯒꯗꯧꯔꯦ ꯍꯥꯏꯅ ꯇ꯭ꯔꯝꯞꯅ ꯃꯈꯥ ꯇꯥꯅ ꯐꯣꯡꯗꯣꯛꯈ꯭ꯔꯦ꯫ ꯆꯩꯔꯛ ꯑꯁꯤꯗ ꯏꯔꯥꯟꯅꯗꯤ ꯇ꯭ꯔꯝꯞꯅ ꯁ꯭ꯇ꯭ꯔꯦꯠ ꯑꯣꯐ ꯍꯣꯔꯃꯨꯖꯗ ꯖꯍꯥꯖꯁꯤꯡ ꯉꯥꯛ ꯁꯦꯟꯗꯨꯅ ꯄꯨꯒꯅꯤ ꯍꯥꯏꯔꯤꯕꯁꯤ ꯁꯤꯖꯐꯥꯌꯔ ꯊꯨꯒꯥꯏꯕ ꯊꯧꯑꯣꯡ ꯑꯣꯏꯒꯅꯤ ꯍꯥꯏꯈꯤ꯫ ꯅꯣꯔꯊ ꯏꯁ꯭ꯠ ꯋꯤꯟꯗꯣ TVꯅ ꯁꯟꯗꯣꯛꯆꯔꯤꯕ ꯅꯨꯡꯊꯤꯜꯒꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁ꯭ꯠꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫